ꯃꯌꯥꯝ ꯉꯁꯤꯗꯤ ꯀꯛꯆꯤꯡꯗ ꯂꯥꯛꯑꯦ ꯑꯩ ꯏꯆꯥꯅꯨꯄꯤ ꯑꯍꯟ ꯄꯥꯟꯊꯣꯏꯒꯤ ꯄꯩꯈꯥ ꯊꯥꯕꯒꯤ ꯀꯝꯄꯤꯇꯤꯁꯟꯒꯤ ꯌꯥꯎꯕ ꯂꯥꯛꯄ ꯑꯣꯏꯅ ꯏꯀꯨꯕꯣꯛ ꯍꯣꯏꯗ ꯆꯪꯉꯦ ꯑꯗꯣ ꯑꯩꯈꯣꯏ ꯏꯅꯥꯎꯄꯥꯅꯦ ꯑꯩꯈꯣꯏ ꯃꯌꯥꯝ ꯄꯨꯟꯅ ꯁꯤꯗ ꯀꯩꯅꯣꯝ ꯆꯥꯁꯦꯅ ꯊꯣꯡꯕꯩ ꯃꯃꯤꯗꯨꯅꯤꯀꯣ ꯉꯧꯕ ꯈꯣꯠꯄ ꯍꯧꯔꯝꯃꯦ ꯏꯅꯥꯎꯄꯥꯅ ꯊꯕꯛ ꯁꯥꯗꯣꯏꯁꯨ ꯃꯣꯏ ꯃꯆꯥ ꯀꯌꯥ ꯀꯅꯥꯅꯣ ꯃꯆꯥ ꯁꯨꯝ ꯀ꯭ꯂꯥꯁ ꯀꯩꯅꯣ ꯀꯌꯥ ꯀꯥꯔꯒꯦ ꯇꯧꯔꯀꯥꯟꯗ ꯑꯩꯈꯣꯏ ꯄꯣꯊꯔ ꯈꯣꯠꯅ ꯇꯧꯔꯗꯣꯏꯅꯤ ꯇꯣꯝꯕꯤꯔꯣ ꯀꯅꯥꯅꯣ ꯑꯃ ꯂꯥꯛꯑꯣ ꯉꯁꯤ ꯑꯩ ꯄꯩꯈꯥ ꯇꯧꯔꯤꯕ꯭ꯔꯣ ꯃꯥ ꯀꯝꯄꯤꯇꯤꯁꯟ ꯌꯥꯎꯍꯜꯂꯨ ꯌꯥꯗ꯭ꯔꯕ ꯍꯥꯟꯇꯣꯏ ꯍꯣꯔꯦꯟ ꯀꯣꯟꯅ ꯑꯃꯨꯛ ꯇꯧꯕꯗꯣ ꯍꯧꯁꯨꯕ ꯀꯩꯅꯣꯒꯤ ꯐꯥꯔꯁ ꯁꯦꯀꯦꯟ sini cece kecil sini inau tombi kaja Kena munjale ko mea yang biasa munjale auto male koiler ni mea koiler ni tawise makok se ꯁꯟ ꯁꯥꯕ ꯉꯝꯃꯗꯤ ꯐꯝꯕ ꯉꯝꯃ ꯑꯗꯨꯅꯤ ꯁꯣꯝ ꯁꯥꯏꯀꯜꯁꯤꯗ ꯑꯗꯨꯝ ꯁꯤꯗ ꯆꯪꯉꯨ ꯑꯁꯣꯝ ꯁꯥꯏꯀꯜ ꯍꯥꯏꯗꯤ ꯉꯥꯅꯨ ꯂꯩꯕ ꯑꯗꯨꯝꯕꯗ ꯑꯐꯕ yengsikko sinai sum fajabu halak Sangmai Turen ni ko se mayam Sangmai Turen hai Sunday hora kanda sumlai pada kaksing paure tu garum sum ta ko Sum angangi ga thabai lakti Ikuboi da sanga kan ko ga lei jai Sangmai Turen ni nakam lei Sangmai Turen ni Sangmai Turen ꯍꯟꯗꯛ ꯀꯩꯅꯣ ꯇꯧꯔꯛꯄꯗ ꯀꯩꯅꯣ ꯇꯧ ꯌꯥꯅꯤ ꯁꯧꯖꯜꯂꯛꯄꯗ mayam angaubo kothare mai yapsangre angaubo sida naw pai bani khak sum
ꯐꯥꯏꯠ ꯇꯧꯁꯦꯅ ꯀꯣꯟꯊꯕꯩꯅꯤꯀꯣ ꯑꯣꯀꯦ ꯊꯦꯡꯛ ꯌꯨ ꯑꯣꯜ